ꯌꯨꯝꯊꯪꯅꯔꯤꯕ ꯁ꯭ꯇꯦꯠꯁꯤꯡ ꯑꯣꯏꯔꯤꯕ ꯅꯥꯒꯥꯂꯦꯟ, ꯇ꯭ꯔꯤꯄꯨꯔꯥ ꯑꯃꯗꯤ ꯃꯦꯘꯥꯂꯌꯥ ꯁ꯭ꯇꯦꯠ ꯑꯦꯁꯦꯝꯕ꯭ꯂꯤ ꯏꯂꯦꯛꯁꯟꯒꯤ ꯚꯣꯠ ꯃꯁꯤꯡ ꯊꯤꯕꯒꯤ ꯊꯕꯛ ꯍꯧꯖꯤꯛ ꯉꯥꯏꯍꯥꯛꯀꯤ ꯃꯅꯨꯡꯗ ꯂꯣꯏꯔꯒꯅꯤ꯫ ꯍꯧꯖꯤꯛ ꯀꯦꯟꯗ꯭ꯔ ꯈꯔꯈꯛ ꯚꯣꯠ ꯊꯤꯕꯒꯤ ꯊꯕꯛ ꯆꯠꯊꯔꯤ ꯍꯥꯏꯔꯤ꯫ ꯁ꯭ꯇꯦꯠ ꯑꯍꯨꯝ ꯑꯁꯤꯃꯛꯀꯤ ꯑꯣꯏꯅ ꯆꯤꯐ ꯃꯤꯅꯤꯁꯇꯔꯒꯤ ꯊꯧ ꯄꯨꯔꯝꯕꯁꯤꯡ ꯃꯤꯈꯜ ꯑꯁꯤꯗ ꯃꯥꯏ ꯄꯥꯛꯈ꯭ꯔꯦ꯫ ꯅꯥꯒꯥꯂꯦꯟꯒꯤ ꯑꯣꯏꯅ ꯕꯤꯖꯦꯄꯤꯒꯤ ꯃꯤꯔꯦꯞ ꯑꯣꯏꯅ ꯆꯣꯡꯊꯣꯛꯈꯤꯕ ꯍꯥꯟꯅꯒꯤ ꯆꯤꯐ ꯃꯤꯅꯤꯁꯇꯔ ꯅꯦꯐ꯭ꯌꯨꯔꯤꯑꯣ ꯃꯥꯏ ꯄꯥꯛꯈ꯭ꯔꯦ꯫ ꯃꯍꯥꯛꯅ ꯑꯄꯨꯟꯕ ꯚꯣꯠ ꯃꯁꯤꯡ 38,000ꯒ ꯁꯨꯞꯅ 95 ꯐꯪꯗꯨꯅ ꯃꯍꯥꯛꯀꯤ ꯂꯝꯕꯥ ꯑꯣꯏꯔꯤꯕ ꯀꯪꯒ꯭ꯔꯦꯁꯀꯤ ꯃꯤꯔꯦꯞꯇꯒꯤ ꯂꯥꯛꯆꯅ ꯃꯥꯏ ꯄꯥꯛꯈꯤꯕꯅꯤ ꯍꯥꯏꯔꯤ꯫ ꯇ꯭ꯔꯤꯄꯨꯔꯥꯒꯤꯁꯨ ꯆꯤꯐ ꯃꯤꯅꯤꯁꯇꯔ ꯑꯣꯏꯔꯤꯕ ꯃꯅꯤꯛ ꯁꯥꯍ ꯑꯃꯨꯛ ꯍꯟꯅ ꯕꯤꯖꯦꯄꯤꯒꯤ ꯃꯤꯔꯦꯞ ꯑꯣꯏꯅ ꯃꯥꯏ ꯄꯥꯛꯈ꯭ꯔꯦ꯫ ꯃꯍꯥꯛꯅ ꯑꯥꯏꯑꯦꯟꯁꯤꯒꯤ ꯃꯤꯔꯦꯞ ꯑꯣꯏꯔꯤꯕ ꯑꯁꯤ ꯀꯨꯃꯥꯔ ꯁꯥꯍꯗꯒꯤ ꯚꯣꯠ ꯃꯁꯤꯡ ꯌꯥꯝꯅ ꯍꯦꯟꯅ ꯃꯥꯏ ꯄꯥꯛꯈꯤ ꯍꯥꯏꯔꯤ꯫ ꯂꯣꯏꯅ ꯃꯦꯘꯥꯂꯌꯥꯗ NPPꯒꯤ ꯃꯤꯔꯦꯞ ꯑꯣꯏꯔꯤꯕ ꯁ꯭ꯇꯦꯠ ꯑꯗꯨꯃꯛꯀꯤꯁꯨ ꯆꯤꯐ ꯃꯤꯅꯤꯁꯇꯔ ꯀꯣꯅꯥꯔꯛ ꯁꯪꯃꯥꯁꯨ ꯁꯥꯎꯠ ꯇꯨꯔꯥ ꯑꯦꯁꯤꯗ ꯃꯥꯏ ꯄꯥꯛꯄ ꯉꯝꯈ꯭ꯔꯦ꯫ ꯃꯍꯥꯛꯅ ꯃꯍꯥꯛꯀꯤ ꯈ꯭ꯋꯥꯏꯗꯒꯤ ꯅꯛꯅꯕ ꯕꯤꯖꯦꯄꯤꯒꯤ ꯃꯤꯔꯦꯞ ꯑꯣꯏꯔꯤꯕ ꯃꯨꯔꯅꯥꯠ ꯃꯥꯅꯛꯄꯨ ꯃꯥꯏꯊꯤꯕ ꯄꯤꯔꯝꯈꯤꯕꯅꯤ꯫ ꯀꯣꯅꯥꯔꯛ ꯁꯪꯃꯥꯅ ꯑꯄꯨꯟꯕ ꯚꯣꯠ ꯃꯁꯤꯡ 10,000ꯒ ꯁꯨꯞꯅ 90 ꯐꯪꯗꯨꯅ ꯃꯥꯏ ꯄꯥꯛꯈꯤꯕꯅꯤ꯫ ꯍꯧꯖꯤꯛ ꯐꯥꯎꯕꯒꯤ ꯑꯣꯏꯅ ꯅꯥꯒꯥꯂꯦꯟꯗ ꯕꯤꯖꯦꯄꯤꯅ ꯁꯤꯠ 39ꯗ ꯃꯥꯏ ꯄꯥꯛꯈ꯭ꯔꯦ꯫ ꯏꯟꯗꯤꯄꯦꯟꯗꯦꯟꯅ 3, LJP ꯔꯥꯝꯕꯤꯂꯥꯁꯤ 2, NPPꯒꯤ 5, NCPꯒꯤ 5, NDPPꯒꯤ ꯀꯨꯜꯒꯤ 3, RPI ꯑꯊꯋꯥꯂꯤꯒꯤ 2 ꯃꯥꯏ ꯄꯥꯛꯈ꯭ꯔꯦ꯫ ꯑꯗꯨꯒ JDU ꯅ ꯁꯤꯠ ꯑꯃꯗ ꯍꯧꯖꯤꯛ ꯂꯤꯗ ꯇꯧꯗꯨꯅ ꯆꯠꯂꯤ꯫ NCPꯅ ꯁꯤꯠ 2ꯗ ꯑꯗꯨꯒ NDPPꯅ ꯁꯤꯠ 2ꯗ ꯃꯥꯡꯖꯤꯟ ꯊꯥꯅ ꯆꯠꯂꯤ ꯍꯥꯏꯔꯤ꯫ ꯁ꯭ꯇꯦꯠ ꯑꯁꯤꯒꯤ ꯑꯣꯏꯅ ꯕꯤꯖꯦꯄꯤꯅ ꯑꯄꯨꯟꯕ ꯁꯤꯠ 39 ꯑꯃꯁꯨꯡ ꯕꯤꯖꯦꯄꯤꯒ ꯄꯨꯟꯅ ꯆꯠꯃꯤꯟꯅꯔꯤꯕ NDPPꯅ ꯁꯤꯠ 19 ꯍꯧꯖꯤꯛ ꯐꯥꯎꯕꯒꯤ ꯑꯣꯏꯅ ꯐꯪꯕꯅ ꯃꯔꯝ ꯑꯣꯏꯔꯒ ꯃꯐꯝ ꯑꯁꯤꯗ BJP ꯑꯃꯁꯨꯡ NDPPꯒꯤ ꯑꯣꯏꯕ ꯑꯄꯨꯟꯕ ꯂꯩꯉꯥꯛ ꯑꯃ ꯁꯦꯝꯂꯒꯅꯤ ꯍꯥꯏꯅ ꯂꯧꯕ ꯌꯥꯔꯦ꯫ ꯇ꯭ꯔꯤꯄꯨꯔꯥꯒꯤ ꯑꯣꯏꯅ ꯚꯥꯔꯇꯤꯌꯥ ꯖꯅꯇꯥ ꯄꯥꯔꯇꯤ BJPꯅ ꯁꯤꯠ 38 ꯐꯪꯕꯒ ꯂꯣꯏꯅꯅ ꯁꯤꯠ ꯑꯃ ꯃꯥꯡꯖꯤꯟ ꯊꯥꯅ ꯆꯠꯂꯤ꯫ CPMꯅ ꯁꯤꯠ 13, INCꯅ ꯁꯤꯠ 3, IPFTꯅ 1, TMPꯅ 18 ꯐꯪꯗꯨꯅ ꯍꯧꯖꯤꯛ ꯐꯥꯎꯕꯗ BJPꯅ ꯃꯥꯡꯖꯤꯟ ꯊꯥꯔꯤ꯫ ꯃꯦꯘꯥꯂꯌꯥꯒꯤ ꯑꯣꯏꯅ AITCꯅ ꯁꯤꯠ 4 ꯐꯪꯂꯒ ꯑꯃꯅ ꯂꯤꯗ ꯇꯧꯗꯨꯅ ꯆꯠꯂꯤ꯫ BJPꯅ ꯁꯤꯠ 2 ꯐꯪꯂꯒ ꯁꯤꯠ ꯑꯃ ꯂꯤꯗ ꯇꯧꯗꯨꯅ ꯆꯠꯂꯤ꯫ HSPDPꯅ ꯁꯤꯠ 2, ꯏꯟꯗꯤꯄꯦꯟꯗꯦꯟꯅ ꯁꯤꯠ 2, INCꯅ ꯁꯤꯠ 5, NPPꯅ ꯁꯤꯠ 10 ꯐꯪꯕꯒ ꯂꯣꯏꯅꯅ ꯁꯤꯠ 5ꯗꯍꯧꯖꯤꯛ ꯂꯤꯗ ꯇꯧꯗꯨꯅ ꯆꯠꯂꯤ꯫ ꯑꯗꯨꯒ PDFꯅ ꯁꯤꯠ 2, UDPꯅ ꯁꯤꯠ 13, ꯚꯣꯏꯁ ꯑꯣꯐ ꯗꯤ ꯄꯤꯄꯜꯁ ꯄꯥꯔꯇꯤ VPPꯅ ꯁꯤꯠ 4 ꯐꯪꯗꯨꯅ ꯍꯧꯖꯤꯛ ꯐꯥꯎꯕꯗ ꯚꯣꯠ ꯃꯁꯤꯡ ꯊꯤꯕꯒꯤ ꯊꯕꯛ ꯆꯠꯊꯔꯤ꯫ ꯑꯊꯨꯕ ꯃꯇꯝꯒꯤ ꯃꯅꯨꯡꯗ ꯚꯣꯠ ꯃꯁꯤꯡ ꯊꯤꯕ ꯂꯣꯏꯔꯕ ꯌꯥꯏ ꯍꯥꯏꯕꯒꯤ ꯊꯥꯖꯅꯕ ꯂꯩꯔꯤ꯫ ꯆꯩꯔꯛ ꯑꯁꯤꯗ ꯑꯃꯨꯛ ꯍꯟꯅ ꯇ꯭ꯔꯤꯄꯨꯔꯥꯒꯤ ꯆꯤꯐ ꯃꯤꯅꯤꯁꯇꯔ ꯑꯣꯏꯅ ꯃꯥꯏ ꯄꯥꯛꯈ꯭ꯔꯕ ꯃꯅꯤꯛ ꯁꯥꯍꯅ ꯏꯂꯦꯛꯁꯟ ꯃꯥꯏ ꯄꯥꯛꯄꯒꯤ ꯃꯤꯀꯨꯞ ꯑꯗꯨꯃꯛꯇꯗ ꯃꯍꯥꯛꯀꯤ ꯗꯣꯜꯒꯤ ꯃꯤꯑꯣꯏꯁꯤꯡꯗ ꯍꯤꯡꯁꯥꯒꯤ ꯊꯕꯛ ꯆꯠꯊꯗꯅꯕ ꯑꯃꯁꯨꯡ ꯃꯥꯏ ꯄꯥꯛꯄꯒꯤ ꯅꯨꯡꯉꯥꯏꯕ ꯐꯣꯡꯗꯣꯛ ꯑꯇꯣꯞꯄ ꯄꯣꯂꯤꯇꯤꯀꯦꯜ ꯄꯥꯔꯇꯤꯁꯤꯡ ꯑꯃꯁꯨꯡ ꯃꯤꯌꯥꯝꯗ ꯑꯀꯥꯏꯕ ꯄꯤꯗꯅꯕ ꯑꯀꯟꯕ ꯆꯦꯛꯁꯤꯟ ꯋꯥ ꯊꯝꯈ꯭ꯔꯦ꯫ ꯃꯦꯘꯥꯂꯌꯥꯒꯤ ꯆꯤꯐ ꯃꯤꯅꯤꯁꯇꯔ ꯀꯣꯅꯥꯔꯛ ꯁꯪꯃꯥꯅꯁꯨ ꯃꯥꯏ ꯄꯥꯛꯈꯤꯕ ꯃꯤꯀꯨꯞ ꯑꯗꯨꯃꯛꯇꯗ ꯃꯍꯥꯛꯀꯤ ꯄ꯭ꯔꯖꯥ ꯃꯤꯌꯥꯝꯕꯨ ꯑꯃꯨꯛ ꯍꯟꯅ ꯊꯥꯒꯠꯄ ꯐꯣꯡꯗꯣꯛꯄꯒ ꯂꯣꯏꯅꯅ ꯃꯐꯝ ꯑꯗꯨꯒꯤ ꯄ꯭ꯔꯖꯥꯁꯤꯡꯅ NPPꯗ ꯑꯆꯦꯠꯄ ꯊꯥꯖꯕ ꯊꯝꯂꯤ꯫ ꯄ꯭ꯔꯖꯥꯁꯤꯡꯒꯤ ꯊꯥꯖꯕ ꯑꯗꯨ NPPꯅ ꯈꯛ ꯃꯥꯡꯍꯜꯂꯣꯏ ꯍꯥꯏꯕ ꯋꯥꯐꯝꯁꯤꯡ ꯐꯣꯡꯗꯣꯛꯈ꯭ꯔꯦ꯫ ꯑꯃꯔꯣꯝꯗ ꯅꯥꯒꯥꯂꯦꯟꯒꯤ ꯅꯦꯐ꯭ꯌꯨꯔꯤꯑꯣꯁꯨ ꯃꯥꯏ ꯄꯥꯛꯈꯤꯕꯒ ꯂꯣꯏꯅꯅ ꯅꯥꯒꯥ ꯄ꯭ꯔꯖꯥꯒꯤ ꯃꯤꯌꯥꯝꯕꯨ ꯊꯥꯒꯠꯄ ꯐꯣꯡꯗꯣꯛꯈꯤꯕꯒ ꯂꯣꯏꯅꯅ ꯑꯊꯨꯕ ꯃꯇꯝꯒꯤ ꯃꯅꯨꯡꯗ ꯅꯥꯒꯥ ꯁꯥꯟꯇꯤꯒꯤ ꯋꯥꯔꯤ ꯋꯥꯔꯣꯜꯁꯤꯟ ꯄꯨꯔꯛꯅꯕ ꯍꯣꯠꯅꯔꯒꯅꯤ ꯍꯥꯏꯕ ꯋꯥꯐꯝ ꯊꯝꯈ꯭ꯔꯦ ꯍꯥꯏꯔꯤ꯫